ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛ ꯅꯣꯟꯅ ꯈꯣꯏꯔꯨꯝꯖꯔꯤ꯫ ꯉꯁꯤꯁꯨ ꯃꯃꯥꯡꯗ ꯇꯥꯍꯟꯖꯈꯤꯕ ꯃꯤ ꯆꯥꯕꯤ ꯂꯧꯀꯣꯜ ꯍꯥꯏꯔꯤꯕ ꯋꯥꯔꯤ ꯑꯗꯨꯒꯤ ꯑꯅꯤꯁꯨꯕ ꯇꯥꯡꯀꯛ ꯃꯌꯥꯝꯗ ꯈꯨꯗꯣꯜ ꯇꯝꯖꯔꯤ꯫ ꯃꯃꯥꯡꯒꯤ ꯇꯥꯡꯀꯛꯇ ꯃꯌꯥꯝꯅ ꯇꯥꯕꯤꯈ꯭ꯔꯦ, ꯕꯤꯖꯣꯏꯅ ꯂꯩꯈꯤꯕ ꯃꯤ ꯆꯥꯕꯤ ꯂꯧꯐꯝ ꯑꯗꯨ ꯐꯥꯔꯝ ꯇꯧꯊꯣꯛꯈꯤ꯫ ꯐꯥꯔꯝ ꯑꯗꯨꯗ ꯀꯅꯥ ꯑꯃꯠꯇ ꯂꯩꯌꯨ ꯌꯥꯗꯕꯗꯒꯤ ꯕꯤꯖꯣꯏꯒꯤ ꯃꯆꯥꯅꯨꯄꯥ ꯄꯣꯏꯔꯩꯅ ꯃꯥꯒꯤ ꯃꯃꯥꯟꯅꯕꯁꯤꯡꯒ ꯂꯩꯈꯤ꯫ ꯑꯗꯨꯕꯨ ꯃꯃꯥꯟꯅꯕꯁꯤꯡꯗ ꯑꯀꯤ ꯑꯈꯪ ꯀꯌꯥ ꯇꯧꯔꯛꯄꯗꯒꯤ ꯄꯣꯏꯔꯩꯒꯤ ꯃꯃꯥꯟꯅꯕꯁꯤꯡ ꯑꯗꯨ ꯃꯌꯨꯝ ꯃꯌꯨꯝꯗ ꯍꯟꯅꯈꯤ꯫ ꯃꯔꯝ ꯑꯁꯤꯅ ꯄꯣꯏꯔꯩ ꯃꯊꯟꯇ ꯐꯥꯔꯝ ꯑꯗꯨꯗ ꯂꯩꯈꯤ꯫ ꯑꯗꯨꯕꯨ ꯂꯧꯀꯣꯜ ꯑꯗꯨꯗ ꯇꯝꯅꯔꯤꯕ ꯀꯜꯄꯅꯥꯒꯤ ꯊꯋꯥꯏ ꯑꯗꯨꯅ ꯄꯣꯏꯔꯩꯗꯁꯨ ꯇꯝꯅꯕ ꯍꯧꯔꯛꯈꯤ ꯑꯃꯗꯤ ꯃꯁꯥꯃꯛ ꯊꯣꯛꯂꯛꯇꯨꯅ ꯃꯥꯒꯤ ꯃꯇꯦꯡ ꯄꯥꯡꯕꯤꯌꯨ ꯍꯥꯏꯅ ꯃꯉꯣꯟꯗ ꯊꯣꯛꯈꯤꯕ ꯋꯥꯔꯤ ꯄꯨꯝꯅꯃꯛ ꯂꯤꯈꯤ꯫ ꯑꯗꯨꯕꯨ ꯄꯣꯏꯔꯩꯗꯤ ꯃꯥꯅ ꯍꯥꯏꯔꯤꯕ ꯋꯥꯐꯝ ꯑꯗꯨ ꯌꯥꯅꯤꯡꯈꯤꯗꯦ꯫ ꯃꯔꯝ ꯑꯗꯨꯅ ꯇꯨꯝꯗꯨꯅ ꯂꯩꯊꯣꯛꯈꯤ꯫ ꯄꯣꯏꯔꯩꯅ ꯊꯧꯁꯥꯗꯕ ꯑꯗꯨꯗ ꯀꯜꯄꯅꯥꯒꯤ ꯊꯋꯥꯏ ꯑꯗꯨꯅ ꯅꯨꯃꯤꯠ 5ꯅꯤꯒꯤ ꯃꯇꯝ ꯊꯥꯔꯛꯈꯤ꯫ ꯃꯗꯨꯗ ꯃꯥꯅ ꯍꯥꯏꯔꯤꯕ ꯊꯕꯛ ꯑꯗꯨ ꯇꯧꯗ꯭ꯔꯕꯗꯤ ꯍꯥꯠꯀꯅꯤ ꯍꯥꯏꯔꯝꯂꯒ ꯃꯥꯡꯈꯤ꯫ ꯃꯁꯤꯒꯤ ꯃꯈꯥ ꯇꯥꯊꯔꯛꯄ ꯁꯔꯨꯛꯇꯨ ꯃꯌꯥꯝ ꯄꯨꯟꯅ ꯇꯥꯃꯤꯟꯅꯔꯁꯤ꯫ ꯑꯁꯨꯝꯅ ꯀꯜꯄꯅꯥꯅ ꯁꯥꯎꯔꯝꯃꯒ ꯃꯥꯡꯈꯤꯕ ꯑꯗꯨꯗ ꯄꯣꯏꯔꯩꯗꯨ ꯃꯊꯥ ꯌꯥꯝꯅ ꯁꯥꯔꯝꯃꯤ꯫ ꯃꯁꯤꯗꯒꯤ ꯃꯍꯥꯛꯁꯨ ꯐꯥꯔꯝ ꯑꯗꯨꯗ ꯂꯩꯕ ꯇꯟꯕꯗꯒꯤ ꯐꯥꯔꯝ ꯑꯗꯨꯗꯒꯤ ꯍꯟꯈ꯭ꯔꯒꯦ ꯍꯥꯏꯅ ꯂꯦꯞꯂꯦ꯫ ꯑꯁꯨꯝꯅ ꯅꯨꯃꯤꯠꯇꯨꯃ ꯍꯧꯈ꯭ꯔꯦ꯫ ꯃꯊꯪꯒꯤ ꯅꯣꯡ ꯉꯥꯜꯂꯦ꯫ ꯄꯣꯏꯔꯩꯗꯨ ꯃꯐꯤ ꯃꯔꯣꯟ ꯄꯔꯞ ꯄꯔꯞ ꯂꯣꯏꯁꯤꯜꯂꯒ ꯃꯌꯨꯝ ꯃꯥꯏꯀꯩ ꯄꯥꯡꯂꯛꯂꯦ꯫ ꯃꯍꯥꯛꯅ ꯃꯌꯨꯝꯗ ꯂꯥꯛꯄꯗ ꯃꯥꯒꯤ ꯃꯄꯥꯕꯨꯡ ꯕꯤꯖꯣꯏꯅ, "ꯍꯩꯃꯥ, ꯀꯩꯗꯧꯔꯦ ꯏꯕꯨꯡꯉꯣ? ꯑꯌꯨꯛ ꯉꯟꯇꯥꯁꯤꯗ ꯂꯥꯛꯏꯁꯤꯕꯣ? ꯅꯠꯇꯦ, ꯐꯥꯔꯝꯗꯨꯕꯨ ꯀꯅꯥꯅ ꯁꯪꯍꯧꯔꯒꯦ ꯃꯤ?" "ꯑꯣ, ꯀꯜꯄꯅꯥꯅ ꯁꯪꯍꯧꯔꯕꯅꯦ꯫ ꯃꯥꯅ ꯊꯣꯛꯄ ꯃꯥꯏ ꯁꯤꯟꯖꯔꯅꯤ꯫" "ꯀꯩꯅꯣ ꯃꯁꯤꯅ ꯉꯥꯡꯉꯤꯁꯤꯕꯣ? ꯍꯥꯏ, ꯅꯨꯃꯤꯠ ꯇꯥꯗ꯭ꯔꯤꯉꯩꯗ ꯆꯠꯂꯨꯀꯣ꯫ ꯆꯩꯔꯥꯎꯕ ꯅꯪꯅꯅꯕ ꯉꯥ ꯀꯣꯠꯀꯗꯧꯔꯤꯕꯅꯤ꯫ ꯉꯥ ꯃꯆꯤꯟꯖꯥꯛ ꯊꯥꯕ ꯃꯤꯁꯤꯡ ꯑꯗꯨꯗꯤ ꯑꯗꯨꯝ ꯂꯥꯛꯂꯤꯕ꯭ꯔꯥ?" "ꯄꯥꯕꯨꯡ, ꯉꯥ ꯂꯥꯏꯔꯤꯅꯦ꯫" "ꯅꯠꯇꯦ, ꯀꯩꯗꯧꯕꯒꯤꯅꯣꯕ ꯄꯥꯕꯨꯡꯅ ꯕꯨꯠ ꯃꯀꯣꯟꯗꯨꯗ ꯐꯥꯔꯝ ꯇꯧꯁꯤꯜꯂꯤꯗꯨꯕꯣ? ꯅꯆꯥꯁꯦ ꯉꯔꯥꯡ ꯁꯤꯔꯝꯗꯧꯔꯕꯅꯦ꯫ ꯑꯩ ꯁꯤꯔꯒ ꯄꯥꯕꯨꯡ ꯅꯨꯡꯉꯥꯏꯒꯗ꯭ꯔꯣ?" "ꯍꯥꯏ, ꯅꯪꯕꯨꯗꯤ ꯀꯔꯤꯒꯤ ꯁꯤꯗꯣꯏꯅꯣꯅꯦ, ꯍꯥ? ꯅꯇꯟ ꯇꯜꯂꯒ ꯑꯩꯒꯤ ꯐꯥꯔꯝ ꯑꯗꯨꯗ ꯇꯥꯏꯅꯕꯗꯤ ꯌꯥꯔꯣꯏꯀꯣ꯫ ꯍꯣ, ꯇꯟꯗꯕ ꯄꯥꯕꯨꯡ ꯑꯣꯏꯅꯅꯦ ꯂꯩꯕꯤꯔꯨꯔꯣ꯫ ꯕꯨꯠꯇꯣ ꯃꯁꯛꯁꯨ ꯌꯥꯝꯅ ꯐꯖꯕꯅꯤ꯫" ꯑꯁꯨꯝꯅ ꯉꯥꯡ ꯉꯥꯡꯗꯨꯅ ꯏꯃꯨꯡꯗ ꯆꯪꯈꯤ꯫ ꯃꯁꯤꯒꯤ ꯃꯇꯨꯡ ꯄꯣꯏꯔꯩ ꯌꯨꯝꯗ ꯍꯜꯂꯛꯂꯦ ꯇꯥꯕꯗ ꯃꯥꯒꯤ ꯃꯃꯥꯟꯅꯕ ꯑꯕꯤꯅꯥꯁ, ꯕꯣꯔꯤꯁ ꯑꯃꯗꯤ ꯂꯟꯆꯦꯟꯕꯁꯨ ꯍꯧꯅꯗꯨꯅ ꯂꯥꯛꯈꯤ꯫ ꯑꯁꯨꯝꯅ ꯃꯈꯣꯏ ꯃꯔꯤ ꯄꯨꯟꯅ ꯄꯣꯏꯔꯩꯒꯤ ꯀꯥꯗ ꯐꯝꯂꯒ ꯄꯣꯏꯔꯩꯗ ꯊꯣꯛꯈꯤꯕ ꯋꯥꯔꯤ ꯑꯗꯨ ꯂꯤꯍꯜꯂꯝꯃꯤ꯫ ꯄꯣꯏꯔꯩꯅꯁꯨ ꯋꯥꯐꯝ ꯄꯨꯝꯅꯃꯛ ꯃꯥꯒꯤ ꯃꯃꯥꯟꯅꯕ ꯑꯍꯨꯝ ꯑꯗꯨꯗ ꯂꯤꯔꯝꯃꯤ꯫ ꯑꯗꯨꯒ ꯐꯥꯔꯝ ꯑꯗꯨꯗ ꯑꯃꯨꯛ ꯍꯟꯅ ꯆꯠꯂꯔꯣꯏ ꯍꯥꯏꯅꯁꯨ ꯍꯥꯏꯔꯝꯃꯤ꯫ ꯑꯁꯨꯝꯅ ꯋꯥꯔꯤ ꯋꯥꯇꯥꯏ ꯉꯥꯏꯍꯥꯛ ꯇꯧꯔꯕ ꯃꯇꯨꯡ ꯄꯣꯏꯔꯩꯒꯤ ꯃꯃꯥꯟꯅꯕꯁꯤꯡꯁꯨ ꯆꯠꯈ꯭ꯔꯦ꯫ ꯑꯁꯨꯝꯅ ꯃꯇꯝꯗꯨ ꯍꯧꯈꯤꯗꯨꯅ ꯅꯨꯃꯤꯗꯥꯡꯒꯤ ꯃꯇꯝ ꯑꯣꯏꯔꯛꯂꯦ꯫ ꯑꯁꯨꯝꯅ ꯅꯨꯃꯤꯗꯥꯡꯒꯤ ꯃꯇꯝ ꯑꯣꯏꯔꯛꯄꯗ ꯄꯣꯏꯔꯩꯗꯨ ꯃꯁꯥꯗ ꯏꯍꯩ ꯍꯩꯅꯗꯕ, ꯍꯥꯏꯐꯝ ꯈꯪꯗꯕ ꯑꯃ ꯐꯥꯎꯔꯝꯃꯤ꯫ ꯃꯁꯤꯗꯒꯤ ꯃꯍꯥꯛ ꯅꯨꯃꯤꯗꯥꯡꯒꯤ ꯆꯥꯛ ꯆꯥꯗꯅ ꯐꯃꯨꯡꯗ ꯑꯗꯨꯃꯛ ꯇꯨꯝꯈ꯭ꯔꯦ꯫ ꯑꯁꯨꯝꯅ ꯃꯍꯥꯛꯅ ꯍꯦꯛ ꯇꯨꯝꯊꯕꯒ ꯃꯥꯒꯤ ꯃꯃꯪꯗ ꯀꯜꯄꯅꯥꯒꯤ ꯊꯋꯥꯏ ꯑꯗꯨ ꯑꯀꯤꯕ ꯁꯛꯇꯝ ꯑꯃꯒ ꯂꯣꯏꯅꯅ ꯂꯥꯛꯈꯤ꯫ ꯑꯗꯨꯒ ꯃꯍꯥꯛꯄꯨ ꯐꯥꯗꯨꯅ ꯃꯐꯝ ꯈꯪꯗꯕ ꯇꯤꯡꯈꯪ ꯇꯨꯝꯕꯧꯇꯅ ꯊꯜꯂꯕ ꯂꯝꯕꯤ ꯑꯃꯗ ꯃꯥꯒꯤ ꯃꯈꯣꯡ ꯑꯅꯤꯗꯨ ꯄꯥꯏꯗꯨꯅ ꯁꯣꯔꯣ ꯁꯣꯔꯣ ꯆꯤꯡꯗꯨꯅ ꯄꯨꯔꯝꯃꯤ꯫ ꯑꯗꯨꯒ ꯏꯅ ꯅꯤꯛ ꯅꯤꯛ ꯂꯥꯎꯅ ꯆꯣꯜꯂꯕ ꯄꯨꯈ꯭ꯔꯤ ꯑꯃꯗ ꯃꯍꯥꯛꯄꯨ ꯅꯝꯁꯤꯟꯗꯨꯅ ꯊꯝꯈꯤ꯫ ꯑꯁꯨꯝꯅ ꯇꯧꯔꯛꯄꯗ ꯄꯣꯏꯔꯩꯗꯨ ꯁꯣꯔ ꯐꯨꯟꯒꯠꯂꯛꯇꯨꯅ ꯃꯈꯣꯡ ꯃꯈꯨꯠ ꯑꯗꯨ ꯐ꯭ꯔꯪ ꯐ꯭ꯔꯪ ꯀꯥꯎꯈꯤ꯫ ꯃꯁꯤꯗꯒꯤ ꯃꯍꯥꯛ ꯃꯤꯀꯞ ꯈꯪꯊꯣꯛ ꯊꯣꯔꯛꯂꯦ꯫ ꯃꯍꯥꯛꯅ ꯃꯤꯀꯞ ꯊꯣꯔꯛꯄꯗ ꯃꯥꯒꯤ ꯃꯃꯥꯏ ꯑꯗꯨ ꯃꯣꯟꯗ ꯎꯞꯁꯤꯟꯗꯨꯅ ꯂꯩꯔꯝꯃꯤ꯫ ꯃꯁꯤꯗꯒꯤ ꯃꯍꯥꯛ ꯐꯨꯛ ꯍꯧꯒꯠꯂꯛꯇꯨꯅ ꯐꯃꯨꯡꯗ ꯌꯥꯟꯊꯔꯒ ꯐꯝꯃꯤ, ꯑꯗꯨꯒ ꯃꯥꯒꯤ ꯃꯃꯪꯗ ꯎꯈꯤꯕꯁꯤꯡ ꯑꯗꯨ ꯅꯤꯡꯁꯤꯡꯉꯤ꯫ ꯑꯁꯨꯝꯅ ꯅꯤꯡꯁꯤꯡꯂꯨꯕꯗ ꯃꯍꯥꯛ ꯀꯤꯕꯅ ꯂꯣꯏꯔꯦ꯫ ꯃꯁꯤꯗꯒꯤ ꯃꯍꯥꯛꯅ ꯀꯜꯄꯅꯥꯒꯤ ꯊꯋꯥꯏ ꯑꯗꯨꯅ ꯍꯥꯏꯔꯤꯕ ꯃꯇꯦꯡ ꯑꯗꯨ ꯄꯥꯡꯂꯁꯤꯔꯥ ꯍꯥꯏꯅ ꯈꯜꯂꯛꯂꯝꯃꯤ꯫ ꯑꯁꯨꯝꯅ ꯈꯟꯕ ꯌꯥꯕ ꯈꯜꯂꯕ ꯃꯇꯨꯡ ꯃꯍꯥꯛ ꯄꯥꯡꯕꯤꯔꯒꯦ ꯍꯥꯏꯅ ꯈꯟꯈꯤ꯫ ꯑꯗꯨꯕꯨ ꯃꯍꯥꯛ ꯌꯥꯝꯅꯗꯤ ꯇꯟꯈꯤ꯫ ꯑꯗꯨꯕꯨ ꯎꯄꯥꯏ ꯂꯩꯇꯕꯗꯒꯤ ꯀꯜꯄꯅꯥꯒꯤ ꯃꯇꯦꯡ ꯑꯗꯨ ꯄꯥꯡꯂꯒꯦ ꯍꯥꯏꯅ ꯈꯟꯈꯤꯕꯅꯤ꯫ ꯑꯁꯨꯝꯅ ꯃꯇꯝꯗꯨꯃ ꯍꯧꯈ꯭ꯔꯦ꯫ ꯃꯊꯪꯒꯤ ꯅꯣꯡ ꯍꯦꯛ ꯉꯥꯟꯕꯒ ꯄꯣꯏꯔꯩꯅ ꯃꯥꯒꯤ ꯃꯃꯥꯟꯅꯕ ꯑꯕꯤꯅꯥꯁꯀꯤ ꯃꯅꯥꯛꯇ ꯆꯠꯈꯤ꯫ ꯑꯗꯨꯒ ꯐꯥꯔꯝ ꯑꯗꯨꯗ ꯊꯣꯛꯂꯤꯕ ꯊꯋꯥꯏ ꯑꯁꯤ ꯀꯅꯥꯅꯣ ꯀꯔꯤꯅꯣ ꯍꯥꯏꯕꯗꯨ ꯍꯪꯂꯛꯈꯤ꯫ ꯃꯗꯨꯗ ꯑꯕꯤꯅꯥꯁꯅ ꯃꯥꯅ ꯈꯪꯖꯕ ꯋꯥꯐꯝ ꯈꯨꯗꯤꯡꯃꯛ ꯂꯤꯈꯤ꯫ ꯑꯗꯨꯕꯨ ꯃꯍꯥꯛꯅ ꯂꯤꯔꯤꯕ ꯋꯥꯔꯤ ꯑꯗꯨꯗꯤ ꯂꯧꯀꯣꯜ ꯑꯗꯨꯗ ꯃꯤ ꯁꯤꯈꯤꯕ, ꯂꯥꯏ ꯑꯣꯛꯅꯈꯤꯕꯒꯤ ꯋꯥꯔꯤ ꯉꯥꯛꯇꯅꯤ꯫ ꯑꯗꯨꯒ ꯊꯥꯡꯒꯔꯥꯛꯄ, ꯂꯝꯌꯥꯟꯕ ꯑꯃꯗꯤ ꯀꯜꯄꯅꯥꯒꯤ ꯋꯥꯔꯤ ꯊꯣꯏꯅ ꯌꯥꯎꯈꯤꯗꯦ꯫ ꯃꯁꯤꯗꯒꯤ ꯄꯣꯏꯔꯩꯅ, "ꯃꯇꯥꯎ ꯑꯕꯤꯅꯥꯁ, ꯅꯪꯒꯤ ꯋꯥꯔꯤꯁꯤꯗꯗꯤ ꯀꯜꯄꯅꯥꯒꯤ ꯋꯥꯔꯤ ꯌꯥꯎꯗꯦꯅꯦ꯫ ꯃꯁꯤꯕꯨ ꯀꯩꯒꯤꯅꯣ?" ꯃꯇꯥꯎ, ꯃꯣꯏꯒꯤ ꯋꯥꯔꯤꯗꯤ ꯑꯩ ꯈꯪꯗ꯭ꯔꯦ꯫ ꯑꯗꯣ ꯂꯝꯌꯥꯟꯕꯒ ꯂꯨꯅ ꯇꯤꯟꯅꯕ ꯃꯃꯥꯟꯅꯕ ꯑꯃꯗꯤ ꯂꯩꯌꯦ꯫ ꯃꯉꯣꯟꯗ ꯍꯪꯉꯗꯤ ꯁꯤꯠ ꯅꯥꯟꯅ ꯈꯪꯒꯅꯤ꯫ ꯑꯦ ꯃꯇꯥꯎ, ꯀꯅꯥꯅꯣ ꯍꯥꯏꯁꯤꯕꯣ? ꯃꯃꯤꯡꯅ ꯀꯔꯤ ꯀꯧꯒꯦ? ꯀꯥꯏꯗꯩꯅꯣ? ꯃꯃꯤꯡꯅ ꯄ꯭ꯔꯦꯝ ꯀꯧꯕꯅꯦ꯫ ꯑꯩꯈꯣꯏꯒꯤ ꯃꯥꯝꯇꯣꯟ ꯍꯣꯏꯒꯤ ꯃꯅꯥꯛꯇꯒꯤꯅꯦ꯫ ꯃꯥꯅ ꯂꯤꯕꯗꯒꯤ ꯑꯩꯁꯨ ꯋꯥꯔꯤꯁꯦ ꯈꯖꯤꯛ ꯈꯖꯤꯛꯇꯤ ꯈꯪꯕꯅꯦ꯫ ꯑꯦ, ꯑꯗꯨꯗꯤ ꯃꯇꯥꯎ, ꯑꯩꯈꯣꯏ ꯑꯅꯤ ꯑꯝꯇ ꯆꯠꯃꯤꯟꯅꯁꯤ꯫ ꯍꯣꯏ, ꯌꯥꯏꯗ꯫ ꯑꯗꯣ ꯀꯩꯗꯧꯉꯩ ꯆꯠꯁꯦ ꯍꯥꯏꯅꯣ? ꯑꯩꯗꯤ ꯍꯧꯖꯤꯛ ꯍꯦꯛꯇ ꯆꯠꯅꯤꯡꯉꯕꯅꯦ꯫ ꯍꯧꯖꯤꯛ ꯆꯠꯄꯗ ꯀꯩ ꯀꯥꯏꯒꯦ? ꯌꯥꯏ ꯃꯇꯥꯎ, ꯀꯩꯒꯤ ꯌꯥꯔꯣꯏꯗꯣꯏꯅꯣ? ꯑꯗꯣ ꯐꯤ ꯑꯝꯇꯪꯗꯤ ꯍꯣꯡꯈꯤꯒꯦ꯫ ꯅꯪ ꯂꯩꯔꯝꯃꯨꯀꯣ꯫ ꯍꯣꯏꯅꯦ, ꯑꯗꯣ ꯀꯨꯏꯗꯤ ꯀꯨꯏꯔꯛꯀꯅꯨ꯫ ꯁꯨꯞꯅꯒꯤ ꯅꯨꯃꯤꯠ 4ꯅꯤ ꯈꯛꯇ ꯉꯥꯏꯔꯕꯅꯤꯀꯣ ꯑꯩꯁꯦ꯫ ꯍꯣꯏꯗ, ꯍꯣꯏꯗ꯫ ꯑꯁꯨꯝꯅ ꯍꯥꯏꯔꯝꯂꯒ ꯑꯕꯤꯅꯥꯁꯇꯨ ꯏꯃꯨꯡꯗ ꯆꯪꯉꯛꯇꯨꯅ ꯃꯐꯤ ꯃꯔꯣꯟ ꯍꯣꯡꯉꯒ ꯑꯕꯤꯅꯥꯁꯅ ꯍꯥꯏꯔꯤꯕ ꯅꯨꯄꯥ ꯑꯗꯨꯒꯤ ꯌꯨꯝꯗ ꯂꯥꯛꯈꯤ꯫ ꯑꯁꯨꯝꯅ ꯃꯈꯣꯏ ꯑꯅꯤ ꯄ꯭ꯔꯦꯝꯒꯤ ꯌꯨꯝ ꯌꯧꯔꯛꯂꯦ꯫ ꯃꯁꯤꯗꯒꯤ ꯑꯕꯤꯅꯥꯁꯅ ꯄ꯭ꯔꯦꯝꯕꯨ ꯀꯧꯔꯝꯃꯤ꯫ ꯃꯇꯝ ꯑꯗꯨꯗ ꯄ꯭ꯔꯦꯝꯒꯤ ꯅꯨꯄꯤ ꯑꯗꯨ ꯊꯣꯔꯛꯈꯤ꯫ ꯃꯗꯨꯗ ꯑꯕꯤꯅꯥꯁꯅ, "ꯏꯗꯣꯝꯆꯥ, ꯀꯥ ꯄ꯭ꯔꯦꯝꯕꯨ ꯂꯩꯇꯕ꯭ꯔꯣ?" "ꯂꯩꯌꯦ, ꯂꯩꯌꯦ꯫ ꯀꯥꯈꯠꯂꯛꯑꯣ꯫ ꯀꯅꯥꯅꯣ ꯃꯥꯗꯤ?" "ꯏꯃꯥꯟꯅꯕꯅꯦ꯫ ꯃꯃꯤꯡꯅ ꯄꯣꯏꯔꯩ ꯀꯧꯕꯅꯦ꯫" "ꯑꯣ, ꯑꯣ꯫ ꯑꯗꯣ ꯅꯪꯅ ꯂꯥꯛꯄꯕꯨ ꯀꯔꯤ ꯂꯩꯒꯦ?" "ꯏꯗꯣꯝꯆꯥ, ꯑꯩꯈꯣꯏꯒꯤ ꯏꯃꯥꯟꯅꯕꯁꯦ ꯃꯤ ꯆꯥꯕꯤ ꯂꯧꯀꯣꯜꯒꯤ ꯃꯔꯝꯗ ꯈꯔ ꯈꯪꯅꯤꯡꯉꯦꯌꯦ꯫ ꯑꯗꯨꯒꯤ ꯀꯥ ꯄ꯭ꯔꯦꯝꯗ ꯍꯪꯒꯦꯅ ꯂꯥꯛꯏꯅꯦ꯫" "ꯑꯣ, ꯑꯗꯨꯒꯤ ꯑꯣꯏꯔꯦ꯫ ꯑꯗꯨꯒꯤ ꯂꯧꯀꯣꯜꯗꯨꯕꯨ ꯍꯧꯖꯤꯛꯁꯨ ꯑꯗꯨꯝ ꯂꯥꯏ ꯊꯣꯛꯏꯕ꯭ꯔꯥꯅꯦ?" "ꯑꯧ, ꯍꯣꯏ ꯏꯗꯣꯝꯆꯥ, ꯈꯔ ꯈꯔ ꯑꯗꯨꯝ ꯊꯣꯛꯏ꯫" "ꯀꯗꯥꯏꯗꯒꯤ ꯈꯔ ꯈꯔꯅꯣ? ꯅꯨꯡꯇꯤꯒꯤ ꯑꯗꯨꯝ ꯊꯣꯛꯏ꯫" ꯇꯨꯃꯤꯟꯅ ꯂꯩꯔꯝꯕ ꯄꯣꯏꯔꯩꯅ ꯈꯪꯄ꯭ꯔꯦꯛ ꯈꯪꯅ ꯍꯥꯏꯔꯛꯄ ꯑꯗꯨꯗ ꯄ꯭ꯔꯦꯝꯒꯤ ꯅꯨꯄꯤ ꯑꯗꯨꯅ, "ꯑꯦ, ꯃꯥꯏ ꯃꯤꯡꯗꯨꯕꯨ ꯀꯔꯤ ꯍꯥꯏꯕ?" "ꯄꯣꯏꯔꯩ ꯍꯥꯏꯕꯅꯤ ꯏꯗꯣꯝꯆꯥ꯫ ꯄꯣꯏꯔꯩꯁꯤ ꯂꯧꯀꯣꯜꯗꯨꯗ ꯀꯔꯤꯒꯨꯝꯕ ꯈꯔ ꯊꯦꯡꯅꯕ ꯃꯥꯜꯂꯤꯀꯣ?" "ꯍꯣꯏ ꯏꯗꯣꯝꯆꯥ, ꯑꯩꯈꯣꯏ ꯃꯔꯨꯞꯁꯦ ꯂꯧꯀꯣꯜꯗꯨꯗ ꯐꯥꯔꯝ ꯇꯧꯔꯒ ꯂꯩꯕꯅꯤ꯫ ꯑꯗꯨꯗ ꯂꯧꯀꯣꯜꯗꯨꯗ ꯂꯩꯔꯤꯕ ꯂꯥꯏꯗꯨꯅ ꯃꯥꯁꯦ ꯍꯥꯠꯀꯅꯦꯅ ꯀꯣꯏꯇꯥꯟ ꯇꯥꯟꯅꯔꯕ, ꯑꯗꯨꯒꯤ ꯀꯥ ꯄ꯭ꯔꯦꯝꯒ ꯇꯥꯟꯅꯒꯦꯅ ꯂꯥꯛꯏꯅꯦ꯫" "ꯑꯦ, ꯑꯕꯤꯅꯥꯁ, ꯀꯩꯅꯣꯅꯦ ꯅꯪꯅ ꯍꯥꯏꯗꯨꯕꯣ? ꯅꯣꯏ ꯀꯀꯥꯗꯤ ꯃꯥꯏꯕꯁꯨ ꯅꯠꯇꯅ, ꯃꯥꯗꯤ ꯀꯩꯁꯨ ꯈꯪꯉꯝꯃꯣꯏꯗ꯫" ꯑꯁꯨꯝꯅ ꯍꯥꯏꯅꯔꯤꯉꯩꯗ ꯄ꯭ꯔꯦꯝꯗꯨ ꯃꯄꯥꯟꯗ ꯊꯣꯔꯛꯈꯤ, ꯑꯗꯨꯒ ꯄꯣꯏꯔꯩꯒꯤ ꯃꯅꯥꯛꯇ ꯇꯞꯅ ꯐꯝꯊꯔꯒ ꯍꯥꯏꯔꯛꯏ, "ꯅꯪꯒꯤ ꯃꯤꯡꯗꯣ ꯄꯣꯏꯔꯩ ꯍꯥꯏꯕ ꯅꯠꯇ꯭ꯔꯣ?" "ꯑꯧ, ꯍꯣꯏ, ꯃꯥꯅꯤ ꯏꯌꯥꯝꯕ꯫" "ꯀꯔꯤ ꯇꯧꯔꯕ, ꯍꯥ? ꯍꯥꯏꯌꯨ, ꯍꯥꯏꯌꯨ꯫" ꯑꯁꯨꯝꯅ ꯄ꯭ꯔꯦꯝꯅ ꯍꯪꯉꯛꯄꯗ ꯄꯣꯏꯔꯩꯅ ꯃꯉꯣꯟꯗ ꯊꯣꯛꯈꯤꯕ ꯑꯃꯗꯤ ꯀꯜꯄꯅꯥꯅ ꯍꯥꯏꯔꯝꯕ ꯋꯥꯐꯝ ꯈꯨꯗꯤꯡꯃꯛ ꯇꯝꯈꯤ꯫ ꯑꯗꯨꯒ ꯀꯜꯄꯅꯥꯅ ꯍꯥꯏꯔꯝꯂꯤꯕ ꯋꯥꯐꯝ ꯑꯗꯨ ꯃꯥꯗꯤ ꯎꯏꯔꯤꯉꯩꯗ ꯐꯖꯅ ꯇꯥꯍꯧꯗ꯭ꯔꯦ ꯍꯥꯏꯅꯁꯨ ꯄꯣꯏꯔꯩꯅ ꯄ꯭ꯔꯦꯝꯗ ꯍꯥꯏꯔꯝꯃꯤ꯫ ꯃꯁꯤꯗꯒꯤ ꯄ꯭ꯔꯦꯝꯅ ꯍꯥꯏꯔꯛꯏ, "ꯆꯨꯝꯃꯤ, ꯆꯨꯝꯃꯤ꯫ ꯀꯜꯄꯅꯥ ꯍꯥꯏꯗꯣ ꯑꯩꯒꯤ ꯃꯔꯨꯞ ꯂꯝꯌꯥꯟꯕꯒꯤ ꯌꯥꯝꯅ ꯅꯨꯡꯁꯤꯖꯕꯤ ꯅꯨꯄꯤꯅꯤ꯫ ꯂꯧꯀꯣꯜ ꯑꯗꯨꯗ ꯂꯩꯈꯤꯗꯕꯅꯤ꯫" ꯑꯁꯨꯝꯅ ꯄ꯭ꯔꯦꯝꯅ ꯍꯥꯏꯔꯛꯄꯗ ꯄꯣꯏꯔꯩꯅ ꯋꯥꯔꯤ ꯑꯗꯨ ꯂꯤꯕꯤꯅꯕ ꯍꯥꯏꯔꯝꯃꯤ꯫ ꯃꯁꯤꯗꯒꯤ ꯄ꯭ꯔꯦꯝꯅ ꯋꯥꯔꯤ ꯑꯗꯨ ꯂꯤꯔꯛꯈꯤ꯫ ꯂꯝꯇꯥ ꯊꯥꯒꯤ ꯌꯥꯎꯁꯪ ꯅꯨꯃꯤꯠ ꯍꯨꯝꯅꯤ ꯆꯟꯕꯒꯤ ꯑꯌꯨꯛꯅꯤ꯫ ꯄ꯭ꯔꯦꯝ ꯑꯃꯗꯤ ꯂꯝꯌꯥꯟꯕ ꯄ꯭ꯔꯦꯝꯒꯤ ꯅꯨꯡꯁꯤꯅꯖꯕꯤ ꯇꯅꯨꯕꯨ ꯎꯅꯕ ꯆꯠꯈꯤ꯫ ꯑꯁꯨꯝꯅ ꯇꯅꯨꯒ ꯎꯅꯗꯨꯅ ꯋꯥꯔꯤ ꯋꯥꯇꯥꯏ ꯀꯌꯥ ꯁꯥꯟꯅꯈꯤ꯫ ꯃꯇꯝ ꯑꯗꯨꯗ ꯇꯅꯨꯒ ꯄꯨꯟꯅ ꯂꯩꯃꯤꯟꯅꯔꯤꯕ ꯀꯜꯄꯅꯥ ꯎꯕꯗ ꯂꯝꯌꯥꯟꯕꯅ ꯑꯄꯥꯝ ꯅꯨꯡꯁꯤ ꯄꯣꯛꯈ꯭ꯔꯦ꯫ ꯀꯜꯄꯅꯥꯁꯨ ꯑꯗꯨꯃꯉꯥꯏ ꯃꯥꯒꯤ ꯄꯨꯛꯅꯤꯡꯗꯁꯨ ꯂꯝꯌꯥꯟꯕꯕꯨ ꯈꯣꯏꯗꯥꯖꯈ꯭ꯔꯦ꯫ ꯃꯁꯤꯗꯒꯤ ꯃꯈꯣꯏ ꯑꯅꯤ ꯅꯝꯕꯔ ꯂꯧꯅꯗꯨꯅ ꯌꯨꯝꯗ ꯍꯜꯂꯛꯈꯤ꯫ ꯃꯁꯤꯒꯤ ꯃꯇꯨꯡ ꯄꯥꯎ ꯐꯥꯎꯅꯗꯨꯅ ꯋꯥꯔꯤ ꯋꯥꯇꯥꯏ ꯀꯌꯥ ꯁꯥꯟꯅꯈꯤ꯫ ꯊꯃꯣꯏꯒꯤ ꯑꯣꯏꯕ ꯋꯥꯔꯤ ꯀꯌꯥ ꯐꯣꯡꯗꯣꯛꯅꯗꯨꯅ ꯑꯆꯦꯠꯄ ꯅꯨꯡꯁꯤ ꯂꯤꯄꯨꯟ ꯑꯃꯅ ꯂꯝꯌꯥꯟꯕ ꯑꯃꯗꯤ ꯀꯜꯄꯅꯥꯕꯨ ꯆꯦꯠꯅ ꯄꯨꯟꯁꯤꯟꯈ꯭ꯔꯦ꯫ ꯑꯁꯨꯝꯅ ꯃꯇꯝ ꯈꯔ ꯍꯧꯖꯤꯟꯈ꯭ꯔꯦ꯫ ꯌꯥꯎꯁꯪ ꯂꯣꯏꯈꯤꯕ ꯅꯨꯃꯤꯠ 4ꯅꯤ ꯁꯨꯕꯗ ꯂꯝꯌꯥꯟꯕ ꯑꯃꯗꯤ ꯄ꯭ꯔꯦꯝ ꯀꯜꯄꯅꯥ ꯑꯃꯗꯤ ꯇꯅꯨꯕꯨ ꯎꯅꯕ ꯂꯥꯛꯈꯤ꯫ ꯚꯥꯏ ꯄ꯭ꯔꯦꯝ, ꯂꯣꯏꯗ꯭ꯔꯤꯕ꯭ꯔꯣ? ꯑꯁ, ꯅꯪꯁꯤꯗꯤ ꯅꯨꯄꯤꯒ ꯆꯞ ꯍꯦꯛ ꯃꯥꯟꯅꯩꯍꯦ꯫ ꯈꯔ ꯀꯦꯔꯗꯤ ꯌꯥꯔꯦ, ꯀꯩꯗꯧꯔꯒꯦ? ꯐꯅ ꯀꯦꯔꯁꯨ ꯐꯖꯗꯧ ꯂꯩꯇ꯭ꯔꯕ ꯁꯛꯇꯨꯕꯨ ꯀꯩꯗꯧ ꯀꯦꯅꯤꯡꯉꯤꯅꯣ? ꯁꯦꯟ ꯇꯤꯡꯅꯅꯕ꯫ ꯅꯍꯥꯟꯈꯩ ꯑꯩꯅ ꯉꯥꯏꯕꯗ ꯋꯥꯕꯗꯣ, ꯑꯗꯨ ꯈꯪꯉꯨ ꯅꯪꯁꯨ ꯉꯁꯤꯗꯒꯤ꯫ ꯃꯤ ꯉꯥꯏꯕ, ꯆꯥꯛ ꯉꯥꯏꯕꯁꯦ ꯋꯥꯈ꯭ꯔꯕꯖꯥꯠꯅꯤ꯫ ꯍꯣꯏꯅꯦ, ꯑꯗꯣ ꯂꯣꯏꯁꯜꯂꯣꯕ꯫ ꯍꯣꯏ ꯍꯦ, ꯂꯣꯏꯔꯦ꯫ ꯃꯁꯤꯗꯤ ꯌꯥꯝ ꯆꯠꯅꯤꯡꯉꯝꯃꯅꯤ ꯅꯪ ꯉꯁꯤꯗꯤ꯫ ꯑꯁꯨꯝꯅ ꯉꯥꯡ ꯉꯥꯡꯗꯨꯅ ꯃꯈꯣꯏ ꯑꯅꯤ ꯒꯥꯔꯤ ꯑꯃꯠꯇꯗ ꯄꯨꯟꯅ ꯇꯣꯡꯗꯨꯅ ꯄ꯭ꯔꯦꯝꯒꯤ ꯌꯨꯝꯗꯒꯤ ꯊꯣꯔꯛꯂꯦ꯫ ꯑꯁꯨꯝꯅ ꯂꯥꯛꯄꯅ ꯀꯜꯄꯅꯥ ꯍꯣꯏꯒꯤ ꯂꯝ ꯌꯧꯁꯤꯜꯂꯛꯂꯦ꯫ ꯃꯇꯝ ꯑꯗꯨꯗ ꯂꯝꯌꯥꯟꯕꯅ ꯍꯥꯏꯔꯛꯏ, "ꯉꯁꯥꯏꯅ ꯆꯠꯂꯗꯤ ꯀꯌꯥꯝ ꯐꯅꯤꯁꯦ? ꯍꯧꯖꯤꯛꯇꯤ ꯎꯅꯔꯒ ꯑꯗꯨꯝ ꯍꯜꯂꯛꯄ ꯇꯥꯕꯅꯤ꯫ ꯋꯥꯔꯤꯒ ꯑꯝꯇ ꯁꯥꯟꯅꯕ ꯐꯪꯉꯔꯣꯏꯗꯝꯃꯤ꯫" "ꯑꯦ, ꯑꯗꯨꯕꯨ ꯑꯩꯅꯔꯣ? ꯅꯪꯒꯤ ꯒꯥꯔꯤ ꯑꯄꯠꯄꯁꯤꯅ ꯌꯥꯖꯔꯛꯇꯕꯩꯅꯤ ꯀꯩꯅꯣ꯫ ꯃꯥꯅ ꯀꯩꯁꯨ ꯇꯧꯕꯤꯔꯛꯑꯝꯗ꯭ꯔꯗꯤ ꯉꯁꯥꯏꯅ ꯌꯧꯔꯅꯤ ꯀꯩꯅꯣ꯫" "ꯍ, ꯒꯥꯔꯤ ꯑꯄꯠꯄ ꯀꯥꯏꯅ꯫ ꯑꯩꯒꯤ ꯒꯥꯔꯤ ꯑꯄꯠꯄꯁꯤ ꯅꯠꯇ꯭ꯔꯗꯤ ꯅꯪꯕꯨ ꯉꯁꯤ ꯅꯇꯨ ꯎꯅꯕ ꯆꯠꯂꯤꯁꯤ ꯆꯠꯂꯝꯈꯤꯗ꯭ꯔꯣ? ꯉꯁꯤꯅꯦ, ꯅꯥꯀꯣꯡ ꯃꯌꯥꯗ ꯆꯕꯦꯡ ꯆꯕꯦꯡ ꯉꯥꯡꯕ ꯑꯩꯕꯨ ꯅꯥꯀꯟꯗꯒꯤ ꯈꯣꯡꯅꯤꯜꯁꯤꯗ ꯊꯣꯛ ꯍꯦꯛ ꯊꯧꯖꯔꯗꯤ ꯂꯩꯅꯥꯡꯁꯤꯅ ꯏꯕꯥꯅꯤ ꯔꯪ ꯊꯥꯅꯤꯁꯦ꯫ ꯑꯗꯨ ꯑꯣꯏꯔꯗꯤ ꯂꯤꯛꯀ ꯂꯣꯏ ꯆꯥꯏꯔꯦꯗꯅ꯫ ꯍꯣ, ꯌꯥꯔꯦ, ꯌꯥꯔꯦ, ꯑꯩꯅꯦ ꯋꯥꯒ ꯑꯝꯇ ꯉꯥꯡꯖꯔꯔꯣꯏ꯫ ꯑꯗꯨꯅꯤ ꯈꯪꯉꯨ꯫ ꯗ꯭ꯔꯥꯏꯚꯔꯗ ꯈꯠꯅ ꯍꯧꯔꯛꯀꯅꯨ, ꯔꯪ ꯀꯥꯝꯖꯅꯤ꯫ ꯑꯁꯨꯝꯅ ꯋꯥꯔꯤ ꯁꯥꯟꯅ ꯁꯥꯟꯅ ꯂꯥꯛꯄꯅ ꯀꯜꯄꯅꯥ ꯑꯃꯗꯤ ꯇꯅꯨꯅ ꯂꯩꯔꯝꯒꯦ ꯍꯥꯏꯕ ꯃꯐꯝ ꯑꯗꯨ ꯌꯧꯔꯦ꯫ ꯑꯁꯨꯝꯅ ꯃꯈꯣꯏ ꯃꯐꯝ ꯑꯗꯨ ꯌꯧꯗꯨꯅ ꯋꯥꯔꯤ ꯋꯥꯇꯥꯏ ꯀꯌꯥ ꯁꯥꯟꯅꯈꯤ꯫ ꯇꯥꯟꯖꯥ ꯑꯗꯨꯗ ꯑꯆꯧꯕ ꯕꯣꯔꯣꯏ ꯄꯥꯝꯕꯤ ꯑꯃꯒꯤ ꯃꯈꯣꯡꯗ ꯐꯝꯂꯒ ꯂꯩꯔꯤꯕ ꯊꯥꯡ ꯑꯔꯥꯛꯄꯒꯤ ꯀꯥꯡꯕꯨꯗ ꯐꯣꯟ ꯂꯥꯛꯈꯤ꯫ ꯐꯣꯟ ꯑꯗꯨꯅ ꯊꯥꯡ ꯑꯔꯥꯛꯄꯗ ꯄꯥꯏꯍꯜꯂꯛꯎ ꯍꯥꯏꯕꯗꯒꯤ ꯊꯥꯡ ꯑꯔꯥꯛꯄꯅ ꯄꯥꯏꯈꯤ꯫ ꯃꯇꯝ ꯑꯗꯨꯗ ꯐꯣꯟ ꯇꯧꯔꯛꯂꯤꯕ ꯃꯤꯑꯣꯏ ꯑꯗꯨꯅ, "ꯒꯨꯔꯨ, ꯀꯜꯄꯅꯥꯗꯨ ꯅꯨꯄꯥ ꯑꯅꯤꯒ ꯋꯥꯔꯤ ꯁꯥꯟꯅꯔꯒ ꯂꯩꯔꯤꯌꯦ꯫" "ꯍꯥꯏ, ꯃꯥ ꯃꯊꯟꯇꯔꯥ? ꯀꯅꯥ ꯀꯅꯥ ꯌꯥꯎꯏ?" "ꯒꯨꯔꯨ, ꯇꯅꯨꯁꯨ ꯌꯥꯎꯋꯦ꯫ ꯃꯈꯣꯏꯒꯤꯁꯤ ꯅꯨꯄꯥ ꯎꯅꯕꯤꯒꯥꯏꯗꯨ ꯃꯥꯜꯂꯦ꯫" "ꯐꯩ, ꯐꯩ꯫ ꯍꯥꯏ, ꯅꯪꯅ ꯅꯨꯄꯥ ꯑꯅꯤꯗꯨꯅ ꯇꯣꯡꯂꯛꯂꯤꯕ ꯒꯥꯔꯤ ꯑꯃꯗꯤ ꯅꯝꯕꯔꯗꯣ ꯐꯣꯇꯣ ꯀꯥꯞꯂꯒ ꯊꯥꯔꯛꯎ꯫ ꯑꯩ ꯃꯣꯏꯗ ꯋꯥ ꯍꯪꯒꯦ꯫" "ꯍꯣꯏ ꯒꯨꯔꯨ, ꯑꯩ ꯊꯥꯔꯛꯂꯒꯦ꯫" ꯑꯁꯨꯝꯅ ꯍꯥꯏꯔꯒ ꯐꯣꯟꯗꯨ ꯊꯝꯈ꯭ꯔꯦ꯫ ꯁꯣꯝꯗꯁꯨ ꯂꯝꯌꯥꯟꯕ ꯄ꯭ꯔꯦꯝ ꯑꯃꯗꯤ ꯀꯜꯄꯅꯥ, ꯇꯅꯨ, ꯃꯈꯣꯏ ꯋꯥꯔꯤ ꯁꯥꯟꯅꯕ ꯂꯣꯏꯔꯒ ꯃꯌꯨꯝ ꯃꯌꯨꯝꯗ ꯍꯟꯅꯈ꯭ꯔꯦ꯫ ꯂꯝꯌꯥꯟꯕ ꯑꯃꯗꯤ ꯄ꯭ꯔꯦꯝꯁꯨ ꯃꯌꯨꯝꯂꯣꯝꯗ ꯍꯜꯂꯛꯈꯤ꯫ ꯃꯇꯝ ꯑꯗꯨꯗ ꯃꯈꯣꯏ ꯅꯨꯄꯥ ꯈꯔꯅ ꯄ꯭ꯔꯦꯝ ꯑꯃꯗꯤ ꯂꯝꯌꯥꯟꯕꯕꯨ ꯈꯥꯝꯈꯤ꯫ "ꯑꯩ, ꯉꯥꯏꯈꯣ, ꯉꯥꯏꯈꯣ꯫ ꯅꯕꯥꯅꯤ ꯒꯨꯔꯨꯅ ꯑꯃꯨꯛꯇ ꯂꯥꯛꯑꯣꯌꯦ꯫ ꯂꯥꯛꯑꯣ, ꯂꯥꯛꯑꯣ꯫" ꯇꯧꯔꯛꯂꯤꯕ ꯃꯑꯣꯡ ꯑꯗꯨꯗ ꯄ꯭ꯔꯦꯝꯗꯤ ꯍꯥꯟꯅꯗꯒꯤ ꯈꯪꯕꯅꯤꯅ ꯒꯥꯔꯤꯗꯒꯤ ꯁꯠ ꯀꯨꯝꯊꯩ, ꯑꯗꯨꯒ ꯂꯝꯌꯥꯟꯕꯁꯨ ꯀꯨꯝꯊꯔꯛꯅꯕ ꯍꯥꯏꯈꯤ꯫ ꯃꯁꯤꯗꯒꯤ ꯂꯝꯌꯥꯟꯕꯁꯨ ꯒꯥꯔꯤꯗꯒꯤ ꯀꯨꯝꯊꯔꯛꯇꯨꯅ ꯃꯈꯣꯏ ꯑꯅꯤ ꯄꯨꯟꯅ ꯆꯪꯁꯤꯜꯂꯤ꯫ ꯃꯇꯝ ꯑꯗꯨꯗ ꯊꯥꯡ ꯑꯔꯥꯛꯄꯅ, "ꯅꯕꯥꯅꯤ ꯀꯥꯏ ꯆꯠꯂꯨꯕꯅꯣ?" ꯂꯝꯌꯥꯟꯕꯗꯤ ꯀꯩꯁꯨ ꯈꯪꯗꯕꯅꯤꯅ ꯀꯔꯤꯃꯠꯇ ꯈꯨꯝꯗꯦ꯫ ꯃꯗꯨꯗ ꯄ꯭ꯔꯦꯝꯅ, "ꯒꯨꯔꯨ, ꯊꯕꯛ ꯑꯃ ꯆꯠꯆꯔꯨꯕꯅꯤ꯫" "ꯀꯔꯤ ꯊꯕꯛꯅꯣ? ꯍꯥ? ꯑꯁꯦꯡꯕꯗꯨ ꯁꯠ ꯁꯠ ꯍꯥꯏꯌꯨꯅꯦ꯫" "ꯒꯨꯔꯨ, ꯅꯅꯥꯎ ꯅꯨꯄꯤ ꯇꯅꯨꯗꯣ ꯎꯅꯗꯕ ꯀꯨꯏꯔꯦꯗꯅ ꯍꯥꯏꯐꯦꯠ ꯁꯨꯝ ꯎꯅꯔꯨꯕꯅꯤ꯫" "ꯑꯗꯨꯒ ꯃꯥꯁꯤꯗꯤ ꯀꯅꯥ?" "ꯒꯨꯔꯨ, ꯃꯥꯅ ꯑꯩꯒꯤ ꯏꯃꯥꯟꯅꯕꯅꯤ꯫" "ꯑꯩ, ꯅꯪꯅ ꯃꯥ ꯄꯨꯔꯛꯏꯁꯤ ꯃꯥꯒꯤ ꯅꯨꯄꯤ ꯁꯤꯟꯗꯣꯏꯔꯣ? ꯍꯥ? ꯀꯜꯄꯅꯥꯕꯨ ꯃꯥꯒꯤ ꯑꯣꯏꯅꯕ ꯁꯤꯜꯂꯤꯕ ꯅꯠꯇ꯭ꯔꯣ?" "ꯅꯠꯇꯦꯗ ꯒꯨꯔꯨ, ꯁꯨꯝ ꯂꯝ ꯈꯪꯅꯤꯡꯉꯦꯅ ꯂꯥꯛꯄꯅꯦ꯫" ꯑꯁꯨꯝꯅ ꯄ꯭ꯔꯦꯝꯅ ꯅꯨꯀꯦꯝ ꯍꯥꯏꯌꯦꯝ ꯇꯧꯗꯨꯅ ꯋꯥ ꯑꯁꯨꯝ ꯈꯨꯝꯃꯤ꯫ ꯃꯁꯤꯗꯒꯤ ꯊꯥꯡꯒꯔꯥꯛꯄꯅ ꯂꯝꯌꯥꯟꯕꯒꯤ ꯃꯅꯥꯛꯇ ꯆꯪꯁꯤꯜꯂꯤ, ꯑꯗꯨꯒ ꯍꯥꯏꯔꯛꯏ, "ꯆꯨꯝꯅꯒꯤ ꯂꯝ ꯈꯪꯕ ꯂꯥꯛꯄ ꯑꯣꯏꯔꯕꯗꯤ ꯐꯩ, ꯑꯗꯨ ꯅꯠꯇꯗꯅ ꯀꯜꯄꯅꯥ ꯂꯨꯝꯕ ꯂꯥꯛꯄ ꯑꯣꯏꯔꯕꯗꯤ ꯅꯊ꯭ꯋꯥꯏꯗꯨ ꯃꯥꯡꯒꯅꯤ꯫ ꯈꯪꯉꯕ꯭ꯔꯥ? ꯍꯣꯏ, ꯆꯠꯂꯣ, ꯆꯠꯂꯣꯅꯦ, ꯅꯁꯛꯇꯨ ꯌꯦꯡꯅꯤꯡꯗꯦꯅꯦ꯫" ꯑꯁꯨꯝꯅ ꯌꯥꯝꯅ ꯎꯁꯤꯠ ꯊꯑꯣꯏꯗꯅ ꯇꯧꯔꯛꯑꯒ ꯄ꯭ꯔꯦꯝ ꯑꯃꯗꯤ ꯂꯝꯌꯥꯟꯕꯕꯨ ꯊꯥꯗꯣꯔꯛꯈꯤ꯫ ꯃꯁꯤꯗꯒꯤ ꯂꯝꯕꯤꯗ ꯑꯁꯨꯝ ꯂꯥꯛꯄꯗ ꯂꯝꯌꯥꯟꯕꯅ, "ꯚꯥꯏ ꯄ꯭ꯔꯦꯝ, ꯉꯁꯥꯏꯒꯤ ꯂꯩꯀꯥꯏ ꯒꯨꯟꯗꯥꯗꯨꯕꯨ ꯀꯅꯥꯅꯣ?" "ꯚꯥꯏ, ꯊꯥꯡꯒꯔꯥꯛꯄ ꯀꯧꯕꯅꯦ꯫ ꯀꯜꯄꯅꯥꯗ ꯍꯣꯞ ꯆꯥꯕ ꯃꯤꯅꯤ꯫ ꯀꯜꯄꯅꯥꯅꯗꯤ ꯁꯨꯛꯄꯥꯝ ꯄꯥꯝꯗꯕꯅꯤ꯫ ꯀꯜꯄꯅꯥ ꯂꯨꯝꯕ ꯂꯥꯛꯄ ꯃꯤ ꯐꯅ ꯌꯥꯝꯂꯦ ꯃꯥꯅ ꯁꯥꯟꯊꯔꯤꯕꯁꯦ꯫ ꯑꯗꯨꯅ ꯚꯥꯏ, ꯅꯪꯁꯨ ꯈꯨ ꯁꯦꯜꯂꯨꯍꯩ꯫ ꯑꯈꯥꯛ ꯑꯔꯥꯎ ꯍꯩꯊꯕ ꯍꯧꯔꯛꯂꯕꯅꯤ ꯍꯩ꯫" "ꯑꯦ, ꯃꯥꯅ ꯑꯩꯉꯣꯟꯗ ꯀꯩꯗꯧ ꯉꯝꯗꯣꯏꯕ? ꯑꯩꯁꯨ ꯑꯩꯒꯤ ꯃꯤ ꯌꯥꯝ ꯂꯩ ꯀꯩꯅꯣ꯫ ꯊꯣꯝꯗꯠꯅꯔꯒ ꯂꯣꯏꯔꯦꯅꯦ꯫" "ꯃꯥꯅ ꯉꯝꯕ ꯍꯥꯏꯕꯕꯨ ꯍꯥꯠꯄꯗꯤ ꯉꯝꯃꯤ, ꯀꯟꯕꯗꯤ ꯍꯩꯇꯦ꯫ ꯃꯁꯤꯅꯤ ꯃꯥꯒꯤ ꯉꯝꯕ ꯍꯥꯏꯕꯕꯨ꯫ ꯈꯪꯗꯦ, ꯈꯪꯗꯦ, ꯈꯔ ꯆꯦꯛꯁꯤꯜꯂꯨꯀꯣ ꯚꯥꯏ꯫" "ꯑꯁ, ꯚꯥꯏ ꯄ꯭ꯔꯦꯝ, ꯅꯪꯁꯤꯗꯤ ꯅꯨꯄꯥ ꯃꯥꯟꯈꯤꯗ꯭ꯔꯦꯍꯦ꯫ ꯑꯗꯨꯛ ꯌꯥꯝꯅ ꯄꯥꯡꯗ꯭ꯔꯤꯗꯨꯕꯨ ꯀꯩꯒꯤꯅꯣ? ꯀꯃꯥꯏ ꯅꯨꯄꯥ ꯊꯣꯛꯇꯣꯏꯅꯣ? ꯃꯥꯗꯤ ꯅꯣꯡꯃꯩꯁꯨ ꯄꯥꯏꯕꯅꯤ꯫ ꯃꯥꯒꯤ ꯍꯨꯏꯔꯣꯏ ꯃꯌꯥꯝꯗꯨꯅ ꯑꯩꯁꯤ ꯍꯨꯏ ꯐꯥꯕꯗꯧꯅ ꯇꯥꯞ ꯇꯥꯞ ꯐꯥꯔꯣ꯫ ꯍꯥ? ꯅꯣꯡꯃꯩꯗꯨꯅ ꯂꯥꯏꯕꯛꯁꯤꯗ ꯒꯤꯠ ꯂꯥꯎꯅ ꯅꯝꯃꯒ ꯄꯥꯡ ꯂꯥꯎꯅ ꯍꯦꯛ ꯀꯥꯞꯄꯛꯑꯣꯅꯦ꯫ ꯑꯩ ꯅꯨꯄꯥ ꯊꯣꯛꯑꯦꯗꯅ ꯀꯩꯗꯧꯗꯣꯏꯅꯣ ꯍꯥꯏꯕ? ꯇꯅꯨꯗꯣ ꯂꯨꯈ꯭ꯔꯥ ꯑꯗꯨꯝ ꯑꯣꯏꯍꯧ ꯇꯥꯕ꯫" "ꯌꯥꯔꯦ, ꯌꯥꯔꯦ, ꯈꯣꯏꯗꯧꯁꯦ ꯁꯨꯝ ꯁꯨꯝ ꯁꯥꯎꯒꯠꯂꯛꯀꯗꯧꯔꯦ꯫ ꯑꯩꯅ ꯁꯥꯎꯔꯛꯇꯅꯕ ꯅꯨꯄꯥ ꯊꯣꯛꯇꯕ ꯅꯪꯅꯦ, ꯅꯪ ꯒꯟꯁꯤꯗ ꯀꯤꯟꯁꯤꯅꯅꯦ ꯇꯤꯛ ꯇꯤꯛ ꯊꯤꯟꯖꯤꯜꯂꯛꯀꯅꯤ ꯉꯁꯤ꯫ ꯑꯦ, ꯊꯥꯡꯒꯔꯥꯛꯄꯗ ꯇꯥꯏꯅ ꯉꯝꯗ꯭ꯔꯒ ꯑꯩꯉꯣꯟꯗ ꯇꯥꯏꯅꯒꯦ ꯍꯥꯏꯔꯣ? ꯅꯪꯅ ꯉꯝꯃꯗꯤ ꯅꯪꯒꯤ ꯌꯣꯠ ꯊꯥꯡꯒꯠꯃꯤꯟꯅꯕ ꯅꯃꯥꯟꯅꯕ ꯃꯌꯥꯝꯗꯨ ꯄꯨꯔꯒ ꯊꯤꯟꯗꯠꯅꯔꯨꯆꯣꯗꯅ꯫" "ꯚꯥꯏ ꯄ꯭ꯔꯦꯝ, ꯃꯇꯥꯡꯅ ꯌꯥꯔꯛꯇ꯭ꯔꯕꯗꯤ ꯃꯗꯨ ꯇꯧꯔꯛꯄꯁꯨ ꯌꯥꯏ꯫" ꯑꯁꯨꯝꯅ ꯋꯥꯔꯤ ꯁꯥꯟꯅ ꯁꯥꯟꯅ ꯂꯥꯛꯄꯅ ꯄ꯭ꯔꯦꯝꯗꯨ ꯃꯌꯨꯝ ꯌꯧꯗꯨꯅ ꯂꯩꯍꯧꯔꯦ꯫ ꯂꯝꯌꯥꯟꯕꯁꯨ ꯃꯌꯨꯝꯗ ꯍꯟꯈ꯭ꯔꯦ꯫ ꯑꯁꯨꯝꯅ ꯅꯨꯃꯤꯠ ꯈꯔꯅꯤ ꯍꯧꯈ꯭ꯔꯦ꯫ ꯂꯝꯌꯥꯟꯕ ꯑꯃꯗꯤ ꯀꯜꯄꯅꯥꯒꯤ ꯅꯨꯡꯁꯤꯕ ꯅꯣꯡꯃ ꯅꯣꯡꯃꯒꯤ ꯏꯁꯤꯡ ꯏꯆꯥꯎꯒꯨꯝ ꯍꯦꯟꯒꯠꯂꯛꯏ꯫ ꯊꯥꯡꯒꯔꯥꯛꯄꯒꯤ ꯙꯝꯀꯥ ꯑꯗꯨꯅ ꯃꯈꯣꯏ ꯑꯅꯤꯒꯤ ꯅꯨꯡꯁꯤꯅꯕꯗ ꯑꯔꯦꯝꯕ ꯇꯥꯔꯛꯈꯤ꯫ ꯋꯥꯐꯝ ꯑꯁꯤ ꯈꯪꯂꯛꯄꯗ ꯊꯥꯡꯒꯔꯥꯛꯄꯅ ꯃꯥꯒꯤ ꯃꯃꯥꯟꯅꯕꯁꯤꯡꯗ ꯏꯟꯁꯤꯟꯗꯨꯅ ꯊꯥꯡꯒꯔꯥꯛꯄꯒꯤ ꯃꯄꯥꯗ ꯀꯜꯄꯅꯥꯕꯨ ꯃꯃꯧ ꯑꯣꯏꯅꯅꯕ ꯍꯥꯏꯅꯕ ꯆꯠꯄꯤꯅꯕ ꯍꯥꯏꯖꯈꯤ꯫ ꯋꯥꯐꯝ ꯑꯗꯨ ꯊꯥꯡꯒꯔꯥꯛꯄꯒꯤ ꯃꯄꯥ ꯅꯟꯗꯅꯁꯨ ꯌꯥꯈꯤ꯫ ꯅꯣꯡꯃꯒꯤ ꯅꯨꯃꯤꯠꯅꯤ꯫ ꯊꯥꯡꯒꯔꯥꯛꯄꯒꯤ ꯃꯄꯥ ꯅꯟꯗꯅ ꯃꯥꯒꯤ ꯃꯤ ꯑꯅꯤꯒ ꯂꯣꯏꯅꯅ ꯃꯈꯣꯏ ꯑꯍꯨꯝ ꯀꯜꯄꯅꯥꯒꯤ ꯌꯨꯝꯗ ꯂꯥꯛꯇꯨꯅ ꯀꯜꯄꯅꯥꯒꯤ ꯃꯄꯥꯕꯨꯡ ꯃꯪꯂꯦꯝꯕꯗ ꯀꯜꯄꯅꯥꯕꯨ ꯃꯃꯧ ꯑꯣꯏꯖꯔꯒꯦ ꯍꯥꯏꯖꯈꯤ꯫ ꯋꯥꯐꯝ ꯑꯗꯨ ꯇꯥꯕꯗ ꯀꯜꯄꯅꯥꯒꯤ ꯃꯄꯥ ꯃꯪꯂꯦꯝ ꯃꯀꯣꯛꯇ ꯁꯅꯥꯖꯤꯡ ꯆꯤꯡꯒ ꯅꯟꯊꯔꯛꯄꯒꯨꯝ ꯊꯣꯛꯈꯤ꯫ ꯇꯁꯦꯡꯅ ꯅꯟꯗꯒꯤ ꯃꯆꯥꯅꯨꯄꯥ ꯊꯥꯡꯒꯔꯥꯛꯄꯗꯤ ꯂꯩꯀꯥꯏꯅ ꯃꯁꯛ ꯈꯪꯕ ꯒꯨꯟꯗꯥꯅꯤ꯫ ꯃꯥꯒꯤ ꯅꯨꯄꯤ ꯐꯅ ꯌꯥꯝꯅ ꯂꯩ, ꯑꯗꯨꯕꯨ ꯃꯥꯒꯤ ꯃꯤꯑꯣꯠ ꯃꯤꯆꯩꯗ ꯂꯩꯕ ꯉꯝꯗꯗꯨꯅ ꯆꯠꯈꯤꯕ ꯉꯥꯛꯇꯅꯤ꯫ ꯃꯗꯨ ꯄꯨꯝꯅꯃꯛ ꯑꯣꯏꯗꯨꯅꯁꯨ ꯃꯪꯂꯦꯝꯅ ꯅꯟꯗꯅ ꯍꯥꯏꯔꯛꯂꯤꯕ ꯋꯥꯐꯝ ꯑꯗꯨ ꯌꯥꯗꯕꯗꯤ ꯉꯝꯂꯝꯈꯤꯗꯦ꯫ ꯃꯔꯝꯗꯤ ꯃꯍꯥꯛꯅ ꯌꯥꯗ꯭ꯔꯕꯁꯨ ꯊꯥꯡꯒꯔꯥꯛꯄꯅ ꯃꯆꯥꯅꯨꯄꯤ ꯀꯜꯄꯅꯥꯕꯨ ꯅꯝꯗꯨꯅ ꯐꯥꯈꯤꯅꯤ ꯍꯥꯏꯕ ꯃꯍꯥꯛ ꯈꯪꯈꯤ꯫ ꯃꯔꯝ ꯑꯁꯤꯅ ꯃꯍꯥꯛꯅ ꯍꯣꯏ ꯍꯥꯏꯅ ꯌꯥꯈ꯭ꯔꯦ꯫ ꯑꯁꯨꯝꯅ ꯌꯥꯔꯕ ꯃꯇꯨꯡ ꯊꯥꯡꯒꯔꯥꯛꯄꯒꯤ ꯃꯄꯥꯕꯨꯡ ꯅꯟꯗ ꯃꯌꯨꯝꯗ ꯍꯟꯈ꯭ꯔꯦ꯫ ꯅꯥꯀꯟ ꯑꯃꯗ ꯀꯜꯄꯅꯥꯁꯨ ꯇ꯭ꯌꯨꯁꯟ ꯍꯜꯂꯛꯄꯗ ꯂꯝꯌꯥꯟꯕꯒ ꯎꯅꯔꯝꯃꯤ꯫ ꯃꯁꯤꯒꯤ ꯃꯇꯨꯡ ꯃꯌꯨꯝꯗ ꯍꯜꯂꯛꯄꯗ ꯊꯥꯡꯒꯔꯥꯛꯄꯒꯤ ꯃꯄꯥ ꯅꯟꯗꯅ ꯃꯤꯑꯣꯏ ꯈꯔꯒ ꯂꯣꯏꯅꯅ ꯃꯈꯣꯏꯒꯤ ꯊꯣꯡꯒꯥꯜꯗꯒꯤ ꯊꯣꯔꯛꯄ ꯑꯗꯨ ꯃꯍꯥꯛꯅ ꯎꯈꯤ꯫ ꯃꯁꯤꯗꯒꯤ ꯃꯍꯥꯛ ꯌꯨꯝꯗ ꯄ꯭ꯔꯞ ꯄ꯭ꯔꯞ ꯆꯪꯉꯛꯏ꯫ ꯃꯇꯝ ꯑꯁꯤꯗ ꯅꯥꯀꯟ ꯑꯃꯗꯅ ꯂꯝꯌꯥꯟꯕꯅ ꯂꯝꯕꯤꯗ ꯂꯥꯛꯄꯗ ꯊꯥꯡꯒꯔꯥꯛꯄꯒꯤ ꯀꯥꯡꯕꯨ ꯑꯗꯨ ꯉꯥꯏꯗꯨꯅ ꯂꯩꯔꯝꯈꯤ꯫ ꯑꯗꯨꯕꯨ ꯂꯝꯌꯥꯟꯕꯅ ꯃꯥꯒꯤ ꯃꯁꯛ ꯈꯪꯗꯅꯕ ꯍꯦꯝꯂꯦꯠ ꯎꯞꯁꯤꯜꯂꯒ ꯊꯣꯔꯛꯄꯅ ꯃꯔꯝ ꯑꯣꯏꯔꯒ ꯃꯈꯣꯏ ꯇꯨꯃꯤꯟꯅ ꯂꯩꯍꯧꯈꯤ꯫ ꯑꯗꯨꯕꯨ ꯇꯥꯟꯖꯥ ꯑꯗꯨꯗ ꯊꯥꯡꯒꯔꯥꯛꯄꯒꯤ ꯈꯣꯡꯂꯣꯏ ꯑꯃꯅ, "ꯒꯨꯔꯨ, ꯑꯁꯤꯗ ꯊꯧꯈ꯭ꯔꯤꯕ ꯅꯨꯄꯥ ꯑꯁꯤ ꯌꯥꯝ ꯃꯥꯜꯂꯤ꯫ ꯑꯝꯇꯪ ꯈꯥꯝꯃꯒ ꯌꯦꯡꯁꯤꯗꯅ, ꯒꯨꯔꯨ꯫" ꯑꯁꯨꯝꯅ ꯍꯥꯏꯔꯛꯄꯗ ꯊꯥꯡꯒꯔꯥꯛꯄꯅ ꯒꯥꯔꯤ ꯈꯥꯝꯅꯕ ꯂꯥꯎꯔꯛꯈꯤ꯫ ꯃꯁꯤꯗꯒꯤ ꯃꯥꯒꯤ ꯀꯥꯡꯕꯨꯅ ꯇꯥꯟꯅꯗꯨꯅ ꯂꯝꯌꯥꯟꯕꯕꯨ ꯒꯥꯔꯤ ꯈꯥꯝꯍꯟꯈꯤ꯫ ꯍꯥꯏꯕꯒ ꯇꯧꯕꯒ ꯂꯝꯌꯥꯟꯕ ꯑꯣꯏꯔꯝꯕ ꯑꯗꯨꯗ ꯊꯥꯡꯒꯔꯥꯛꯄꯅ, "ꯍꯩ, ꯅꯪ ꯃꯉꯥꯏꯔꯦꯅ ꯁꯤꯡꯉꯤꯁꯦ? ꯍꯥ? ꯅꯪ ꯃꯉꯥꯏꯔꯦꯕ?" ꯑꯁꯨꯝꯅ ꯍꯥꯏꯔꯒ ꯂꯝꯌꯥꯟꯕꯕꯨ ꯐꯨꯈꯤ꯫ ꯌꯥꯝꯅ ꯀꯟꯅ ꯀꯟꯊꯤ ꯊꯣꯛꯅꯗꯤ ꯐꯨꯈꯤꯗꯦ꯫ ꯃꯇꯝ ꯑꯗꯨꯗ ꯀꯜꯄꯅꯥꯅ ꯂꯝꯌꯥꯟꯕꯗ ꯐꯣꯟ ꯇꯧꯔꯛꯈꯤ꯫ ꯃꯗꯨꯗ ꯊꯥꯡꯒꯔꯥꯛꯄꯒꯤ ꯃꯤꯑꯣꯏ ꯑꯃꯅ ꯐꯣꯟ ꯑꯗꯨ ꯂꯝꯌꯥꯟꯕꯒꯤ ꯐꯨꯔꯤꯠꯈꯥꯎꯗꯒꯤ ꯂꯧꯊꯣꯛꯑꯒ ꯌꯦꯡꯕ ꯃꯇꯝꯗꯗꯤ ꯀꯜꯄꯅꯥꯒꯤ ꯐꯣꯇꯣ ꯑꯗꯨ ꯆꯣꯡꯊꯣꯔꯛꯏ꯫ ꯃꯗꯨ ꯎꯕꯗ ꯊꯥꯡꯒꯔꯥꯛꯄꯅ ꯐꯣꯟ ꯑꯗꯨ ꯃꯨꯜꯂꯒ ꯊꯨꯒꯥꯏꯈꯤ꯫ ꯑꯗꯨꯒ ꯃꯥꯅ ꯄꯥꯏꯔꯛꯄ ꯊꯥꯡ ꯑꯃ ꯁꯠꯇꯣꯛꯂꯒ ꯍꯥꯏꯔꯛꯏ, "ꯍꯩ, ꯃꯁꯤꯒꯤ ꯊꯥꯡꯁꯦ ꯑꯩꯅ ꯒꯋꯥꯗ ꯏꯈꯨꯔꯥꯒꯤ ꯃꯅꯥꯛꯇ ꯆꯠꯄꯗ ꯂꯩꯔꯛꯄ ꯊꯥꯡꯅꯤ꯫ ꯃꯁꯤ ꯍꯦꯛ ꯂꯩꯔꯛꯄꯗꯒꯤ ꯉꯁꯤ ꯐꯥꯎꯕ ꯃꯊꯧ ꯇꯧꯔꯛꯇ꯭ꯔꯤꯕꯅꯤ꯫ ꯊꯥꯡ ꯑꯁꯤꯒꯤ ꯃꯊꯧ ꯇꯧꯍꯟꯒꯦ ꯈꯟꯒꯅꯨ, ꯈꯪꯂꯕ꯭ꯔꯥ?" ꯑꯁꯨꯝꯅ ꯍꯥꯏꯔꯒ ꯂꯝꯌꯥꯟꯕꯒꯤ ꯃꯃꯥꯏꯗ ꯈꯨꯄꯥꯛꯅ ꯊꯥꯈꯤ꯫ ꯂꯝꯌꯥꯟꯕ ꯁꯥꯎꯅꯤꯡꯕꯅ ꯃꯁꯥ ꯑꯗꯨ ꯂꯣꯏꯔꯕꯅꯤ꯫ ꯑꯗꯨꯕꯨ ꯇꯥꯟꯖꯥ ꯑꯗꯨꯗ ꯃꯥꯒ ꯃꯨꯛꯅꯕꯗ ꯑꯐꯕ ꯑꯣꯏꯔꯣꯏ ꯈꯪꯕꯗꯒꯤ ꯇꯨꯃꯤꯟꯅ ꯂꯩꯁꯤꯜꯂꯝꯃꯤ꯫ ꯃꯁꯤꯗꯒꯤ ꯃꯍꯥꯛꯄꯨ ꯊꯥꯡꯒꯔꯥꯛꯄꯅ ꯃꯇꯨꯡ ꯑꯃꯨꯛ ꯍꯟꯅ ꯈꯨꯜ ꯑꯁꯤꯗ ꯂꯥꯛꯀꯅꯨ ꯍꯥꯏꯔꯒ ꯊꯥꯗꯣꯔꯛꯈꯤ꯫ ꯁꯥꯎꯅꯤꯡꯕꯅ ꯊꯨꯝꯍꯠꯂꯕ ꯂꯝꯌꯥꯟꯕꯗꯨ ꯃꯥꯒꯤ ꯒꯥꯔꯤ ꯑꯗꯨ ꯊꯧꯗꯨꯅ ꯃꯌꯨꯝꯗ ꯂꯥꯛꯈꯤ꯫ ꯑꯁꯨꯝꯅ ꯃꯇꯝꯗꯨ ꯍꯧꯈ꯭ꯔꯦ꯫ ꯅꯨꯃꯤꯠ ꯑꯗꯨꯒꯤ ꯅꯨꯃꯤꯗꯥꯡꯅꯤ꯫ ꯂꯝꯌꯥꯟꯕꯅ ꯀꯜꯄꯅꯥꯗ ꯐꯣꯟ ꯇꯧꯗꯨꯅ ꯋꯥꯔꯤ ꯁꯥꯟꯅꯈꯤ꯫ "ꯗꯥ ꯂꯝꯌꯥꯟꯕ, ꯇꯨꯝꯂꯕ꯭ꯔꯣ?" "ꯇꯨꯝꯗ꯭ꯔꯤꯌꯦ꯫ ꯇꯨꯝꯂꯒꯕꯨ ꯐꯣꯟ ꯄꯥꯏꯔꯛꯈꯤꯗ꯭ꯔꯣ?" "ꯑꯗꯣ ꯄꯥꯎ ꯑꯃ ꯇꯝꯒꯦ꯫" "ꯀꯔꯤ ꯄꯥꯎꯅꯣ ꯇꯝꯃꯣ꯫" "ꯑꯗꯨꯕꯨꯔꯣ, ꯑꯩ ꯍꯥꯏꯕ ꯂꯥꯛꯑꯝꯃꯤ꯫" "ꯍꯥ? ꯀꯩꯅꯣ ꯅꯪ ꯍꯥꯏꯗꯨꯕꯣ? ꯀꯔꯝ ꯀꯥꯟꯗ ꯂꯥꯛꯑꯝꯃꯤꯕ?" "ꯉꯁꯥꯏ ꯑꯌꯨꯛ ꯂꯥꯛꯑꯝꯕꯅꯦ꯫" "ꯑꯗꯨꯒ ꯀꯔꯤꯒꯤ ꯑꯩꯉꯣꯟꯗ ꯉꯁꯥꯏꯅ ꯍꯥꯏꯗ꯭ꯔꯤꯕ?" "ꯑꯩ ꯗꯥꯗ ꯍꯥꯏꯒꯦꯅ ꯐꯣꯟ ꯇꯧꯈꯤꯕꯅꯦ, ꯑꯗꯨꯕꯨ ꯔꯤꯡꯗꯤ ꯆꯠꯂꯝꯃꯒ ꯁ꯭ꯋꯤꯆ ꯑꯣꯐ ꯑꯗꯨꯝ ꯂꯩꯈ꯭ꯔꯦ꯫" ꯑꯁꯨꯝꯅ ꯍꯥꯏꯔꯛꯄꯗ ꯂꯝꯌꯥꯟꯕ ꯋꯥꯈꯜ ꯇꯥꯔꯛꯏ꯫ ꯉꯁꯥꯏ ꯊꯥꯡꯒꯔꯥꯛꯄꯅ ꯃꯥꯒꯤ ꯐꯣꯟ ꯊꯨꯒꯥꯏꯈꯤꯕ ꯑꯗꯨ ꯈꯪꯅꯤꯡ ꯅꯤꯡꯁꯤꯡꯂꯛꯏ꯫ "ꯀꯜꯄꯅꯥ, ꯉꯁꯥꯏ ꯑꯩꯅ ꯅꯣꯏꯗꯒꯤ ꯊꯧꯗꯣꯔꯛꯄꯗ ꯃꯈꯣꯏꯒꯤ ꯀꯥꯡꯕꯨꯗꯣ ꯊꯦꯡꯅꯩ꯫ ꯃꯈꯣꯏꯅ ꯑꯩꯒꯤ ꯐꯣꯟꯁꯨ ꯊꯨꯒꯥꯏꯈ꯭ꯔꯦ꯫ ꯍꯧꯖꯤꯛ ꯇꯧꯔꯛꯏꯁꯤꯁꯨ ꯏꯆꯟꯅꯨꯄꯤꯒꯤ ꯐꯣꯟꯗꯒꯤꯅꯦ꯫ ꯑꯗꯣ ꯐꯔꯦ, ꯅꯪꯅ ꯍꯥꯏꯕ ꯂꯥꯛꯑꯝꯃꯦ ꯍꯥꯏꯗꯨꯕꯨ ꯅꯨꯄꯥꯗꯨꯕꯨ ꯀꯅꯥꯅꯣ?" "ꯀꯅꯥ ꯑꯣꯏꯅꯤꯒꯦ? ꯊꯥꯡꯒꯔꯥꯛꯄꯅꯤꯗꯅ꯫" "ꯍꯥ? ꯀꯔꯤ ꯍꯥꯏꯕ ꯀꯜꯄꯅꯥ?" "ꯑꯣ, ꯐꯔꯦ꯫ ꯃꯥꯅ ꯉꯝꯕ꯭ꯔꯥ, ꯑꯩꯅ ꯉꯝꯕ꯭ꯔꯥ ꯍꯥꯏꯕꯗꯨ ꯌꯦꯡꯅꯕ ꯇꯥꯔꯦꯗꯅ꯫ ꯀꯜꯄꯅꯥ, ꯑꯩ ꯍꯧꯖꯤꯛꯃꯛ ꯅꯪꯕꯨ ꯂꯧꯕ ꯂꯥꯛꯀꯅꯤ꯫ ꯅꯪ ꯌꯨꯝꯗꯒꯤ ꯊꯣꯔꯛꯑꯣ꯫" "ꯗꯥ, ꯀꯩꯅꯣ ꯅꯪꯅ ꯍꯥꯏꯗꯨꯕꯣ? ꯍꯧꯖꯤꯛ ꯅꯨꯃꯤꯗꯥꯡꯒꯤ ꯄꯨꯡ 10 ꯇꯥꯔꯕꯅꯦ꯫" "ꯀꯜꯄꯅꯥ, ꯅꯪ ꯑꯩꯕꯨ ꯅꯨꯡꯁꯤꯗ꯭ꯔꯕꯣ? ꯅꯪꯅ ꯑꯩꯕꯨ ꯅꯨꯡꯁꯤꯔꯕꯗꯤ ꯑꯩꯅ ꯍꯥꯏꯔꯤꯕꯁꯦ ꯅꯪ ꯌꯥꯕ ꯇꯥꯕꯅꯤ꯫" "ꯍꯣꯏ, ꯐꯔꯦ, ꯑꯩ ꯇꯨꯃꯤꯟꯅ ꯊꯣꯔꯛꯑꯒꯦ꯫" ꯑꯁꯨꯝꯅ ꯍꯥꯏꯅꯕꯗꯒꯤ ꯂꯝꯌꯥꯟꯕ ꯀꯜꯄꯅꯥꯒꯤ ꯃꯅꯥꯛꯇ ꯂꯥꯛꯈꯤ꯫ ꯑꯗꯨꯒ ꯀꯜꯄꯅꯥꯕꯨ ꯄꯨꯗꯨꯅ ꯂꯝꯌꯥꯟꯕꯒꯤ ꯌꯨꯝ ꯇꯝꯅ ꯊꯧꯔꯛꯈꯤ꯫ ꯑꯗꯨꯕꯨ ꯂꯥꯏꯕꯛ ꯊꯤꯕꯅꯤ, ꯃꯈꯣꯏꯅ ꯀꯜꯄꯅꯥ ꯍꯣꯏꯒꯤ ꯂꯩꯔꯛ ꯑꯗꯨ ꯂꯥꯟꯈꯠꯂꯛꯄꯗ ꯊꯥꯡꯒꯔꯥꯛꯄꯒꯤ ꯀꯥꯡꯕꯨꯅ ꯎꯈ꯭ꯔꯦ꯫ "ꯑꯦ, ꯒꯨꯔꯨ, ꯍꯧꯖꯤꯛ ꯒꯥꯔꯤꯗ ꯇꯣꯡꯈꯤꯕꯗꯨ ꯀꯜꯄꯅꯥꯅꯤ ꯒꯨꯔꯨ꯫" "ꯍꯥ? ꯑꯁꯦꯡꯕ ꯅꯪ ꯍꯥꯏꯗꯨꯕꯣ?" "ꯃꯥꯅꯤ ꯒꯨꯔꯨ꯫" "ꯑꯗꯨꯗꯤ ꯅꯈꯣꯏ ꯃꯌꯥꯝ ꯀꯩꯗꯧꯔꯤꯒꯦ? ꯍꯥ? ꯇꯥꯟꯅꯕ ꯌꯥꯗ꯭ꯔꯣ?" ꯑꯁꯨꯝꯅ ꯍꯥꯏꯔꯒ ꯊꯥꯡꯒꯔꯥꯛꯄꯒꯤ ꯀꯥꯡꯕꯨ ꯑꯗꯨ ꯃꯥꯒꯤ ꯃꯥꯒꯤ ꯒꯥꯔꯤꯗꯨ ꯁ꯭ꯇꯥꯔꯠ ꯇꯧꯗꯨꯅ ꯇꯥꯟꯅꯔꯛꯏ꯫ ꯂꯝꯕꯤꯗ ꯊꯥꯡꯒꯔꯥꯛꯄꯅ, "ꯍꯣꯏ, ꯍꯣꯏ, ꯍꯣꯏ, ꯈꯥꯕꯗ ꯐꯣꯟ ꯇꯧ, ꯈꯥꯕꯗ ꯐꯣꯟ ꯇꯧꯅꯦ, ꯑꯩ ꯋꯥꯔꯤ ꯁꯥꯒꯦꯅꯦ꯫" "ꯍꯣꯏ ꯒꯨꯔꯨ, ꯑꯩ ꯇꯧꯒꯦ꯫ ꯁꯦ ꯒꯨꯔꯨ, ꯄꯥꯏꯔꯕꯅꯦ꯫" "ꯇꯥꯆꯧ, ꯀꯩꯗꯧꯔꯒꯦ? ꯍꯥꯏ, ꯅꯈꯣꯏ ꯀꯥꯏꯗ ꯂꯩ?" "ꯇꯥꯆꯧ, ꯑꯩꯈꯣꯏ ꯍꯩꯔꯤꯡ ꯂꯝꯕꯤꯗ ꯄꯨꯜꯂꯤꯌꯦ꯫ ꯀꯩ ꯂꯩꯔꯒꯦ, ꯇꯥꯆꯧ?" "ꯌꯥꯝ ꯐꯔꯦ꯫ ꯑꯗꯣꯝꯗ ꯀꯜꯄꯅꯥꯗꯣ ꯕꯥꯏꯛ ꯑꯃ ꯇꯣꯡꯉꯒ ꯆꯦꯟꯈ꯭ꯔꯦ꯫ ꯃꯥ ꯁꯅꯥ ꯂꯧꯕꯨꯛꯀꯤ ꯂꯝꯕꯤ ꯑꯗꯣꯝꯗ ꯁꯣꯏꯗꯅ ꯊꯧꯔꯛꯀꯅꯤ꯫ ꯅꯈꯣꯏꯅ ꯃꯥꯕꯨ ꯊꯥꯖꯤꯜꯂꯛꯎ꯫ ꯂꯩꯃ ꯍꯨꯔꯤꯕ ꯊꯧꯅꯥ ꯐꯕꯗꯣ ꯃꯊ꯭ꯋꯥꯏ ꯂꯧꯔꯒ ꯉꯁꯤ ꯀꯜꯄꯅꯥꯕꯨ ꯑꯩꯒꯤ ꯌꯨꯝꯗ ꯄꯨꯒꯅꯤ꯫ ꯚꯥꯞ ꯇꯥꯔꯕ꯭ꯔꯥ?" "ꯑꯧ, ꯍꯣꯏ ꯇꯥꯆꯧ, ꯑꯩ ꯈꯪꯉꯅꯤ꯫" ꯑꯁꯨꯝꯅ ꯍꯥꯏꯅꯔꯒ ꯐꯣꯟ ꯑꯗꯨ ꯊꯝꯈꯤ꯫ ꯃꯁꯤꯒꯤ ꯃꯇꯨꯡ ꯊꯥꯡꯒꯔꯥꯛꯄꯅ ꯂꯝꯌꯥꯟꯕ ꯑꯃꯗꯤ ꯀꯜꯄꯅꯥꯕꯨ ꯑꯉꯛꯄ ꯐꯪꯅ ꯇꯥꯟꯅꯔꯛꯏ꯫ ꯃꯇꯝ ꯑꯗꯨꯗ ꯂꯝꯌꯥꯟꯕꯅ ꯃꯥꯒꯤ ꯃꯃꯥꯟꯅꯕ ꯄ꯭ꯔꯦꯝꯗ ꯋꯥꯐꯝ ꯑꯗꯨ ꯇꯝꯈꯤ꯫ ꯃꯁꯤꯗꯒꯤ ꯄ꯭ꯔꯦꯝꯁꯨ ꯂꯝꯌꯥꯟꯕꯒꯤ ꯃꯌꯥꯝꯕ SP ꯍꯦꯃꯟꯇꯗ ꯐꯣꯟ ꯇꯧꯗꯨꯅ ꯈꯪꯍꯟꯈꯤ꯫ ꯄꯥꯎ ꯑꯗꯨ ꯇꯥꯕꯗ ꯃꯈꯣꯏꯁꯨ ꯁꯅꯥꯂꯧ ꯇꯝꯅ ꯂꯥꯛꯈꯤ꯫ ꯁꯣꯝꯗꯅ ꯀꯜꯄꯅꯥ ꯑꯃꯗꯤ ꯂꯝꯌꯥꯟꯕꯅ ꯊꯧꯔꯤꯕ ꯁꯅꯥ ꯂꯧꯕꯨꯛꯀꯤ ꯂꯝꯕꯤ ꯑꯗꯨꯒꯤ ꯃꯃꯥꯡꯗ ꯊꯥꯡꯒꯔꯥꯛꯄꯒꯤ ꯃꯅꯥꯎꯅꯨꯄꯥ ꯈꯥ ꯉꯥꯛꯄꯁꯨ ꯊꯥꯖꯤꯜꯂꯛꯈꯤ꯫ ꯃꯁꯤꯗꯒꯤ ꯂꯝꯌꯥꯟꯕ ꯑꯃꯗꯤ ꯀꯜꯄꯅꯥ ꯃꯈꯣꯏꯒꯤ ꯒꯥꯔꯤ ꯑꯗꯨ ꯍꯨꯟꯗꯣꯛꯂꯝꯂꯒ ꯂꯧꯄꯥꯛꯂꯣꯝꯗ ꯆꯦꯟꯊꯔꯛꯂꯦ꯫ ꯑꯗꯨꯕꯨ ꯀꯜꯄꯅꯥꯗꯤ ꯃꯁꯥ ꯑꯗꯨ ꯄꯥꯈꯠꯈꯤꯕꯅ ꯂꯧꯔꯤꯗ ꯆꯦꯟꯕꯗꯨ ꯉꯝꯗꯗꯨꯅ ꯎꯞꯁꯤꯟ ꯎꯞꯁꯤꯟꯗꯨꯅ ꯇꯨꯈꯤ꯫ ꯃꯁꯤꯗꯒꯤ ꯂꯝꯌꯥꯟꯕ ꯃꯈꯣꯏ ꯑꯅꯤ ꯂꯧꯄꯥꯛ ꯃꯌꯥꯏꯗ ꯆꯪꯁꯤꯟꯗꯨꯅ ꯂꯪꯆꯥꯛ ꯂꯥꯛꯄꯒꯤ ꯃꯍꯣꯡ ꯃꯀꯥ ꯐꯜꯂꯤꯕ ꯐꯧꯁꯤꯡ ꯑꯗꯨꯒꯤ ꯃꯔꯛꯇ ꯆꯪꯁꯤꯟꯗꯨꯅ ꯃꯈꯣꯏꯅ ꯄꯥꯎ ꯄꯤꯈꯤꯕ ꯃꯃꯥꯟꯅꯕ ꯄ꯭ꯔꯦꯝ ꯑꯃꯗꯤ ꯃꯌꯥꯝꯕ ꯍꯦꯃꯟꯇꯅ ꯌꯧꯔꯛꯇ꯭ꯔꯤꯕ ꯐꯥꯎꯕ ꯉꯥꯏꯅꯕꯒꯤ ꯂꯣꯠꯈꯤ꯫ ꯃꯐꯝ ꯑꯗꯨꯗ ꯊꯥꯡꯒꯔꯥꯛꯄ ꯑꯃꯗꯤ ꯃꯥꯒꯤ ꯃꯅꯥꯎꯅꯨꯄꯥ ꯈꯥ ꯉꯥꯛꯄ ꯃꯈꯣꯏꯒꯤ ꯌꯥꯝꯂꯕ ꯈꯣꯡꯂꯣꯏꯁꯤꯡꯅ ꯆꯥꯏꯊꯣꯛꯇꯨꯅ ꯊꯤꯈꯤ꯫ ꯊꯤꯕ ꯌꯥꯕ ꯊꯤꯔꯕꯁꯨ ꯐꯪꯈꯤꯗꯦ꯫ ꯃꯁꯤꯗꯒꯤ ꯃꯈꯣꯏ ꯃꯐꯝ ꯑꯗꯨ ꯊꯥꯗꯣꯛꯂꯒ ꯃꯅꯥꯛ ꯅꯛꯄ ꯌꯨꯝꯁꯤꯡꯗ ꯊꯤꯔꯨꯅꯕ ꯃꯐꯝ ꯑꯗꯨ ꯊꯥꯗꯣꯛꯄ ꯍꯧꯔꯛꯂꯦ꯫ ꯇꯥꯟꯖꯥ ꯑꯗꯨꯗ ꯂꯝꯌꯥꯟꯕꯒꯤ ꯐꯣꯟꯗꯨꯗ ꯄ꯭ꯔꯦꯝꯒꯤ ꯀꯣꯜ ꯂꯥꯛꯈꯤ꯫ ꯐꯣꯟ ꯀꯣꯜ ꯂꯥꯛꯄꯒꯤ ꯈꯣꯟꯖꯦꯜ ꯑꯗꯨ ꯇꯥꯕꯗ ꯊꯥꯡꯒꯔꯥꯛꯄ ꯀꯣꯜ ꯈꯤꯡꯂꯤꯕ ꯑꯗꯣꯝꯗ ꯃꯃꯥꯏ ꯂꯩꯁꯤꯜꯂꯛꯈꯤ꯫ ꯃꯇꯥꯡ ꯑꯁꯤꯗ ꯋꯥꯔꯤ ꯑꯁꯤꯒꯤ ꯑꯅꯤꯁꯨꯕ ꯇꯥꯡꯀꯛ ꯃꯇꯥꯡ ꯑꯁꯤꯗ ꯂꯣꯏꯖꯔꯦ꯫ ꯃꯊꯪꯒꯤ ꯇꯥꯡꯀꯛꯇ ꯀꯔꯤ ꯑꯣꯏꯔꯛꯄꯒꯦ ꯍꯥꯏꯕꯗꯨ ꯃꯌꯥꯝ ꯄꯨꯟꯅ ꯈꯪꯃꯤꯟꯅꯔꯁꯤ꯫ ꯃꯌꯥꯝꯕꯨ ꯑꯔꯣꯏꯕꯗ ꯑꯃꯨꯛꯀ ꯍꯟꯅ ꯈꯣꯏꯔꯝꯖꯔꯤ꯫